ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯅꯩ ꯗꯤꯜꯂꯤꯗ ꯏꯪ 2023 ꯑꯃꯁꯨꯡ ꯏꯪ 2024ꯒꯤ ꯅꯦꯁꯅꯦꯜ ꯍꯦꯟꯗꯤꯀ꯭ꯔꯥꯐ ꯑꯦꯋꯥꯔꯗ ꯈꯨꯠꯁꯤꯟꯅꯔꯒꯅꯤ꯫ ꯏꯪ 2023ꯒꯤ ꯅꯦꯁꯅꯦꯜ ꯑꯦꯋꯥꯔꯗꯀꯤꯗꯃꯛ ꯃꯤꯑꯣꯏ 18 ꯈꯟꯒꯠꯄꯗ ꯃꯅꯤꯄꯨꯔꯗꯒꯤ ꯃꯤꯑꯣꯏ ꯑꯍꯨꯝ ꯌꯥꯎꯔꯤ꯫ ꯑꯦꯟ.ꯗꯤ.ꯑꯦꯒꯤ ꯄꯥꯔꯂꯤꯌꯥꯃꯦꯟꯇꯔꯤ ꯄꯥꯔꯇꯤꯒꯤ ꯃꯤꯐꯝ ꯑꯃ ꯉꯁꯤ ꯅꯩ ꯗꯤꯜꯂꯤꯗ ꯐꯝꯗꯨꯅ ꯇꯣꯉꯥꯟ ꯇꯣꯉꯥꯟꯕ ꯋꯥꯐꯝꯁꯤꯡ ꯈꯟꯅꯒꯗꯧꯔꯤ ꯑꯃꯁꯨꯡ ꯀꯥꯎꯟꯁꯤꯜꯅ ꯂꯧꯕ ꯀ꯭ꯂꯥꯁ 12 ꯄꯔꯤꯈꯥ ꯃꯊꯪ ꯆꯍꯤꯒꯤ ꯐꯦꯕ꯭ꯔꯨꯋꯥꯔꯤ 17ꯇꯒꯤ ꯍꯧꯔꯒꯅꯤ꯫ ꯀ꯭ꯂꯥꯁ 11ꯒꯤꯅ ꯃꯊꯪ ꯆꯍꯤꯒꯤ ꯐꯦꯕ꯭ꯔꯨꯋꯥꯔꯤ 16ꯇꯒꯤ ꯍꯧꯔꯒꯅꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯅꯩ ꯗꯤꯜꯂꯤꯗ ꯏꯪ 2023 ꯑꯃꯁꯨꯡ ꯏꯪ 2024ꯒꯤ ꯅꯦꯁꯅꯦꯜ ꯍꯦꯟꯗꯤꯀ꯭ꯔꯥꯐ ꯑꯦꯋꯥꯔꯗ ꯈꯨꯠꯁꯤꯟꯅꯔꯒꯅꯤ꯫ ꯀꯦꯟꯗ꯭ꯔꯒꯤ ꯇꯦꯛꯁꯇꯥꯏꯜ ꯃꯟꯇ꯭ꯔꯥꯂꯣꯏꯅ ꯊꯣꯛꯄ ꯆꯦꯔꯣꯜ ꯑꯃꯅ ꯍꯥꯏ, ꯂꯦꯝꯖꯅꯤꯡꯉꯥꯏ ꯑꯣꯏꯔꯕ ꯃꯅꯥꯁꯤꯡ ꯑꯁꯤ ꯂꯩꯕꯥꯛ ꯑꯁꯤꯒꯤ ꯊꯣꯏꯗꯣꯛ ꯍꯦꯟꯗꯣꯛꯄ ꯃꯥꯁꯇꯔ ꯀ꯭ꯔꯥꯐꯠꯁ ꯄꯥꯔꯁꯟꯁꯤꯡꯗ ꯄꯤꯒꯗꯕꯅꯤ꯫ ꯀꯦꯟꯗ꯭ꯔ ꯁꯔꯀꯥꯔꯅ ꯚꯥꯔꯠꯀꯤ ꯏꯅꯥꯛ ꯈꯨꯜꯂꯕ ꯄꯥꯛ ꯆꯥꯎꯔꯕ ꯍꯦꯟꯗꯤꯀ꯭ꯔꯥꯐ ꯍꯦꯔꯤꯇꯦꯖ ꯑꯁꯤꯕꯨ ꯌꯣꯛꯈꯠꯅꯕ ꯑꯃꯗꯤ ꯍꯦꯟꯅ ꯃꯁꯛ ꯈꯪꯍꯟꯅꯕ ꯄꯥꯟꯗꯝꯗ ꯃꯈꯣꯏꯒꯤ ꯍꯩꯊꯣꯏ ꯁꯤꯡꯊꯣꯏꯕꯕꯨ ꯁꯤꯡꯊꯥꯕ ꯑꯣꯏꯅ ꯃꯅꯥ ꯑꯁꯤ ꯄꯤꯕꯅꯤ꯫ ꯃꯅꯥ ꯌꯦꯟꯊꯣꯛꯄꯒꯤ ꯊꯧꯔꯝꯗ ꯇꯦꯛꯁꯇꯥꯏꯜ ꯃꯟꯇ꯭ꯔꯤ ꯒꯤꯔꯤꯔꯥꯖ ꯁꯤꯡ ꯑꯃꯁꯨꯡ ꯔꯥꯖ꯭ꯌ ꯃꯟꯇ꯭ꯔꯤ ꯄꯕꯤꯇ꯭ꯔꯥ ꯃꯥꯔꯒꯦꯔꯤꯇꯥ ꯁꯔꯨꯛ ꯌꯥꯒꯅꯤ꯫ ꯏꯪ 2023ꯒꯤ ꯑꯣꯏꯅ ꯁꯤꯜꯄ ꯒꯨꯔꯨ ꯑꯦꯋꯥꯔꯗ ꯐꯪꯒꯗꯕ ꯃꯤꯑꯣꯏ ꯃꯉꯥ ꯑꯃꯁꯨꯡ ꯅꯦꯁꯅꯦꯜ ꯍꯦꯟꯗꯤꯀ꯭ꯔꯥꯐ ꯑꯦꯋꯥꯔꯗ ꯐꯪꯒꯗꯕ ꯃꯤꯑꯣꯏ 18ꯅꯤ꯫ ꯅꯦꯁꯅꯦꯜ ꯍꯦꯟꯗꯤꯀ꯭ꯔꯥꯐ ꯃꯅꯥ ꯐꯪꯒꯗꯕꯁꯤꯡꯒꯤ ꯃꯅꯨꯡꯗ ꯃꯅꯤꯄꯨꯔꯗꯒꯤ ꯃꯤꯑꯣꯏ ꯑꯍꯨꯝ ꯌꯥꯎꯔꯤ꯫ ꯃꯈꯣꯏꯁꯤꯡ ꯑꯗꯨꯗꯤ ꯀꯦꯟ ꯑꯦꯟ ꯕꯦꯝꯕꯨꯒꯤ ꯀꯧꯅꯥ ꯀ꯭ꯔꯥꯐꯇ ꯊꯧꯕꯥꯜ ꯖꯤꯂꯥꯒꯤ ꯍꯩꯔꯣꯛ ꯄꯥꯔꯠ 2ꯗꯒꯤ ꯁ꯭ꯔꯤꯃꯇꯤ ꯂꯥꯏꯁ꯭ꯔꯝ ꯃꯦꯃꯤꯆꯥ, ꯗꯤꯕ꯭ꯌꯥꯡ ꯑꯥꯔꯇꯤꯁ ꯑꯣꯏꯅ ꯍꯦꯟ ꯑꯦꯝꯕ꯭ꯔꯣꯏꯗꯔꯤꯗ ꯀꯛꯆꯤꯡ ꯖꯤꯂꯥꯒꯤ ꯀꯛꯆꯤꯡ ꯃꯌꯥꯏ ꯂꯩꯀꯥꯏꯗꯒꯤ ꯁ꯭ꯔꯤꯃꯇꯤ ꯌꯦꯡꯈꯣꯝ ꯑꯣꯡꯕꯤ ꯏꯟꯗꯤꯔꯥ ꯗꯦꯕꯤ ꯑꯃꯁꯨꯡ ꯑꯦꯟꯗꯦꯟꯖꯔ ꯁꯥꯐꯤ ꯂꯥꯟꯐꯤꯗ ꯏꯝꯐꯥꯜ ꯏꯁꯀꯤ ꯀꯣꯏꯔꯦꯡꯒꯩ ꯕꯖꯥꯔꯗꯒꯤ ꯁ꯭ꯔꯤꯃꯇꯤ ꯑꯦ ꯕꯤꯃꯣꯂꯥ ꯗꯦꯕꯤ ꯌꯥꯎꯔꯤ꯫ ꯅꯦꯁꯅꯦꯜ ꯗꯦꯃꯣꯀ꯭ꯔꯦꯇꯤꯛ ꯑꯦꯂꯥꯌꯟꯁ, ꯑꯦꯟ.ꯗꯤ.ꯑꯦꯒꯤ ꯄꯥꯔꯂꯤꯌꯥꯃꯦꯟꯇꯔꯤ ꯄꯥꯔꯇꯤꯒꯤ ꯃꯤꯐꯝ ꯑꯃ ꯉꯁꯤ ꯅꯩ ꯗꯤꯜꯂꯤꯗ ꯄꯥꯡꯊꯣꯛꯀꯅꯤ꯫ ꯄꯥꯔꯂꯤꯌꯥꯃꯦꯟꯇꯔꯤ ꯂꯥꯏꯕ꯭ꯔꯦꯔꯤ ꯕꯤꯜꯗꯤꯡꯒꯤ ꯖꯤ.ꯑꯦꯝ.ꯁꯤ ꯕꯂꯥꯌꯣꯒꯤ ꯑꯣꯗꯤꯇꯣꯔꯤꯌꯝꯗ ꯄꯥꯡꯊꯣꯛꯀꯗꯧꯔꯤꯕ ꯃꯤꯐꯝ ꯑꯗꯨꯗ ꯂꯣꯛ ꯁꯚꯥ ꯑꯃꯁꯨꯡ ꯔꯥꯖ꯭ꯌ ꯁꯚꯥꯒꯤ ꯑꯦꯟ.ꯗꯤ.ꯑꯦꯒꯤ ꯁꯗꯁ꯭ꯌꯁꯤꯡ ꯁꯔꯨꯛ ꯌꯥꯅꯕ ꯈꯪꯍꯟꯈ꯭ꯔꯦ꯫ ꯑꯃꯔꯣꯝꯗ, ꯁꯪꯁꯗꯇ ꯉꯔꯥꯡ ꯍꯦꯜꯊ ꯁꯦꯀ꯭ꯌꯨꯔꯤꯇꯤ ꯁꯦ ꯅꯦꯁꯅꯦꯜ ꯁꯦꯀ꯭ꯌꯨꯔꯤꯇꯤ ꯁꯦꯁ ꯕꯤꯜ 2025 ꯄꯥꯁ ꯇꯧꯈ꯭ꯔꯦ꯫ ꯕꯤꯜ ꯑꯁꯤꯅ ꯄꯥꯟ ꯃꯁꯂꯥ ꯑꯃꯁꯨꯡ ꯀꯦꯟꯗ꯭ꯔ ꯁꯔꯀꯥꯔꯒꯤ ꯂꯦꯞꯄ ꯄꯣꯠꯂꯝ ꯀꯌꯥꯗ ꯑꯍꯦꯟꯕ ꯇꯦꯛꯁ ꯂꯧꯅꯕ ꯄ꯭ꯔꯁꯇꯥꯞ ꯇꯧꯔꯤ꯫ ꯍꯥꯏꯔꯤꯕ ꯁꯦꯟꯐꯝ ꯑꯁꯤꯅ ꯄꯕ꯭ꯂꯤꯛ ꯍꯦꯜꯊ ꯑꯃꯁꯨꯡ ꯅꯦꯁꯅꯦꯜ ꯁꯦꯀ꯭ꯌꯨꯔꯤꯇꯤꯗ ꯊꯥꯗꯒꯅꯤ꯫ ꯔꯥꯖ꯭ꯌ ꯁꯚꯥꯗ ꯕꯤꯜ ꯑꯁꯤ ꯈꯟꯅꯕꯒꯤ ꯄꯥꯎꯈꯨꯝꯗ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟ ꯍꯥꯏ, ꯑꯍꯦꯟꯕ ꯇꯦꯛꯁ ꯂꯧꯒꯗꯧꯔꯤꯕ ꯑꯁꯤꯅ ꯂꯩꯕꯥꯛ ꯑꯁꯤꯒꯤ ꯅꯥꯒꯔꯤꯛꯁꯤꯡꯒꯤ ꯍꯛꯁꯦꯜ ꯑꯃꯁꯨꯡ ꯂꯥꯟꯃꯤꯒꯤ ꯁꯦꯝꯒꯠ ꯁꯥꯒꯠꯄꯗ ꯀꯥꯟꯅꯍꯜꯂꯒꯅꯤ꯫ ꯃꯍꯥꯛꯅ ꯍꯥꯏ, ꯑꯍꯦꯟꯕ ꯇꯦꯛꯁ ꯑꯁꯤ ꯇꯉꯥꯏꯐꯗꯕ ꯆꯪꯕ ꯄꯣꯠꯂꯝꯁꯤꯡꯗꯗꯤ ꯂꯧꯔꯣꯏ꯫ ꯃꯟꯇ꯭ꯔꯤꯅ ꯍꯥꯏ, ꯍꯧꯖꯤꯛ ꯃꯇꯝꯒꯤ ꯍꯣꯡꯂꯛꯂꯤꯕ ꯐꯤꯕꯝ ꯑꯁꯤꯗ ꯁꯦꯀ꯭ꯌꯨꯔꯤꯇꯤꯒꯤ ꯂꯝꯗ ꯍꯦꯟꯅ ꯃꯄꯥꯡꯒꯜ ꯀꯟꯈꯠꯅꯅꯕ ꯑꯍꯦꯟꯕ ꯁꯦꯟꯐꯝ ꯊꯥꯗꯕ ꯇꯉꯥꯏ ꯐꯗꯦ꯫ ꯂꯣꯛ ꯁꯚꯥꯗ ꯉꯁꯤ ꯏꯂꯦꯛꯇꯣꯔꯦꯜ ꯔꯤꯐꯣꯔꯝꯁꯀꯤ ꯃꯇꯥꯡꯗ ꯋꯥꯐꯝꯁꯤꯡ ꯄꯨꯈꯠꯇꯨꯅ ꯈꯟꯅꯒꯅꯤ, ꯑꯗꯨꯒ ꯔꯥꯖ꯭ꯌ ꯁꯚꯥꯗꯅ ꯕꯟꯗꯦ ꯃꯥꯇꯔꯝꯅ ꯆꯍꯤ 150 ꯁꯨꯕ ꯀꯨꯝꯑꯣꯟꯒꯤ ꯃꯇꯥꯡꯗ ꯋꯥꯐꯝꯁꯤꯡ ꯈꯟꯅꯒꯅꯤ꯫ Innovation in Science and Technology ꯍꯥꯏꯕ ꯍꯤꯔꯝꯗ ꯅꯨꯃꯤꯠ 3ꯅꯤ ꯆꯠꯊꯒꯗꯕ ꯅꯣꯔꯊ ꯏꯁ꯭ꯠ ꯏꯟꯇꯔꯅꯦꯁꯅꯦꯜ ꯀꯟꯐꯔꯦꯟꯁ ꯉꯁꯤꯗꯒꯤ ꯀꯥꯟꯆꯤꯄꯨꯔꯗ ꯂꯩꯕ ꯃꯅꯤꯄꯨꯔ ꯌꯨꯅꯤꯚꯔꯁꯤꯇꯤꯒꯤ ꯀꯣꯔꯠ ꯍꯣꯜꯗ ꯍꯧꯔꯒꯅꯤ꯫ ꯅꯣꯔꯊ ꯏꯁꯇꯔꯟ ꯀꯥꯎꯟꯁꯤꯜ ꯁꯤꯂꯣꯡꯒꯤ ꯇꯦꯡꯕꯥꯡ ꯃꯈꯥꯗ Manipur Institute of Technology, MIT, Manipur ꯌꯨꯅꯤꯚꯔꯁꯤꯇꯤꯅ ꯄꯨꯟꯅ ꯁꯤꯟꯕ ꯀꯟꯐꯔꯦꯟꯁ ꯑꯁꯤꯗ ꯇꯣꯉꯥꯟ ꯇꯣꯉꯥꯟꯕ ꯔꯥꯖ꯭ꯌꯁꯤꯡꯗꯒꯤ ꯂꯥꯛꯄ ꯗꯦꯂꯤꯒꯦꯠꯁꯤꯡ ꯌꯥꯎꯅ ꯃꯄꯥꯟ ꯂꯩꯕꯥꯛꯀꯤ ꯗꯦꯂꯤꯒꯦꯠꯁꯤꯡ ꯁꯔꯨꯛ ꯌꯥꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ Council of Higher Secondary Education ꯃꯅꯤꯄꯨꯔꯅ ꯂꯧꯕ ꯀ꯭ꯂꯥꯁ 12ꯀꯤ ꯍꯥꯌꯔ ꯁꯦꯀꯦꯟꯗꯔꯤ ꯑꯦꯛꯖꯥꯃꯤꯅꯦꯁꯟ 2026 ꯃꯊꯪ ꯆꯍꯤꯒꯤ ꯐꯦꯕ꯭ꯔꯨꯋꯥꯔꯤ 17ꯇꯒꯤ ꯍꯧꯔꯒꯅꯤ꯫ ꯀꯥꯎꯟꯁꯤꯜꯅ ꯊꯣꯛꯄ ꯆꯦꯔꯣꯜ ꯑꯃꯒꯤ ꯃꯇꯨꯡ ꯏꯟꯅ, ꯀ꯭ꯂꯥꯁ 12 ꯄꯔꯤꯈꯥ ꯑꯁꯤ ꯃꯥꯔꯆꯀꯤ ꯇꯥꯡ 20 ꯐꯥꯎꯕ ꯆꯠꯊꯒꯅꯤ꯫ ꯁ꯭ꯀꯨꯜꯁꯤꯡꯅ ꯄ꯭ꯔꯦꯛꯇꯤꯀꯦꯜ ꯑꯦꯛꯖꯥꯝꯁꯤꯡ ꯃꯊꯪ ꯆꯍꯤꯒꯤ ꯖꯅꯨꯋꯥꯔꯤ 31 ꯐꯥꯎꯕꯒꯤ ꯃꯅꯨꯡꯗ ꯂꯣꯏꯁꯤꯟꯒꯗꯕꯅꯤ ꯍꯥꯏꯔꯤ꯫ ꯑꯃꯔꯣꯝꯗ, ꯀ꯭ꯂꯥꯁ 11ꯒꯤ ꯄꯔꯤꯈꯥꯅ ꯃꯊꯪ ꯆꯍꯤꯒꯤ ꯐꯦꯕ꯭ꯔꯨꯋꯥꯔꯤ 16ꯇꯒꯤ ꯑꯦꯄ꯭ꯔꯤꯜ 4 ꯐꯥꯎꯕ ꯄꯥꯡꯊꯣꯛꯂꯒꯅꯤ ꯍꯥꯏꯔꯤ꯫ ꯄ꯭ꯔꯦꯛꯇꯤꯀꯦꯜ ꯄꯔꯤꯈꯥꯁꯤꯡ ꯐꯦꯕ꯭ꯔꯨꯋꯥꯔꯤ 5 ꯐꯥꯎꯕꯗ ꯂꯣꯏꯁꯤꯟꯒꯗꯕꯅꯤ ꯍꯥꯏꯅ ꯀꯥꯎꯟꯁꯤꯜꯒꯤ ꯀꯟꯇ꯭ꯔꯣꯂꯔꯅ ꯊꯣꯛꯄ ꯆꯦꯔꯣꯜ ꯑꯃꯅ ꯈꯪꯍꯜꯂꯛꯂꯤ꯫ ꯔꯥꯖ꯭ꯌꯒꯤ ꯗꯥꯏꯔꯦꯛꯇꯣꯔꯦꯠ ꯑꯣꯐ ꯑꯦꯖꯨꯀꯦꯁꯟ ꯑꯦꯁꯅ ꯁꯤꯟꯗꯨꯅ ꯀ꯭ꯂꯥꯁ 3, 5 ꯑꯃꯁꯨꯡ 8ꯀꯤ ꯁ꯭ꯇꯦꯠ ꯀꯝꯄꯤꯇꯤꯇꯤꯚ ꯁ꯭ꯀꯣꯂꯔꯁꯤꯞ ꯑꯦꯛꯖꯥꯃꯤꯅꯦꯁꯟ ꯃꯊꯪ ꯆꯍꯤꯒꯤ ꯐꯦꯕ꯭ꯔꯨꯋꯥꯔꯤ 22ꯗ ꯄꯥꯡꯊꯣꯛꯂꯒꯅꯤ ꯍꯥꯏꯔꯤ꯫ ꯑꯦꯖꯨꯀꯦꯁꯟ ꯑꯦꯁꯀꯤ ꯗꯥꯏꯔꯦꯛꯇꯔꯅ ꯊꯣꯛꯄ ꯆꯦꯔꯣꯜ ꯑꯃꯒꯤ ꯃꯇꯨꯡ ꯏꯟꯅ, ꯁꯔꯀꯥꯔꯒꯤ ꯑꯦꯗꯦꯗ, ꯔꯤꯀꯣꯒꯅꯥꯏꯖ ꯄ꯭ꯔꯥꯏꯚꯦꯠ ꯁ꯭ꯀꯨꯜꯁꯤꯡ ꯑꯃꯁꯨꯡ CBSE ꯁ꯭ꯀꯨꯜꯒꯤ ꯃꯍꯩꯔꯣꯏꯁꯤꯡꯅ ꯄꯔꯤꯈꯥ ꯑꯁꯤꯗ ꯁꯔꯨꯛ ꯌꯥꯕ ꯌꯥꯒꯅꯤ꯫ ꯑꯦꯄ꯭ꯂꯤꯀꯦꯁꯟ ꯐꯣꯔꯝ ꯑꯃꯁꯨꯡ ꯃꯔꯤ ꯂꯩꯅꯕ ꯏ-ꯄꯥꯎꯁꯤꯡ ꯊꯥ ꯑꯁꯤꯒꯤ 15 ꯐꯥꯎꯕꯒꯤ ꯃꯅꯨꯡꯗ ZEO ꯑꯣꯐꯤꯁꯁꯤꯡꯗꯒꯤ ꯈꯪꯕ ꯌꯥꯒꯅꯤ꯫ ꯍꯦꯟꯅ ꯑꯀꯨꯞꯄ ꯃꯔꯣꯜ ꯗꯥꯏꯔꯦꯛꯇꯣꯔꯦꯠ ꯑꯁꯤꯗꯒꯤ ꯈꯪꯕ ꯌꯥꯒꯅꯤ ꯍꯥꯏꯔꯤ꯫ ꯔꯥꯖ꯭ꯌ ꯑꯁꯤꯗ ꯑꯥꯏꯟ ꯀꯥꯏꯅ ꯄꯥꯝꯗꯕ ꯊꯧꯗꯣꯛꯁꯤꯡ ꯊꯣꯛꯇꯅꯕꯒꯤꯗꯃꯛ ꯁꯦꯀ꯭ꯌꯨꯔꯤꯇꯤ ꯐꯣꯔꯁꯅ ꯑꯀꯟꯕ ꯆꯦꯛꯁꯤꯜ ꯊꯧꯔꯥꯡꯁꯤꯡ ꯂꯧꯈꯠꯂꯤ꯫ ꯍꯧꯈꯤꯕ ꯅꯨꯃꯤꯠ ꯈꯔꯅꯤ ꯑꯁꯤꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯊꯤꯕ ꯍꯨꯝꯕꯒꯤ ꯊꯕꯛ ꯆꯠꯊꯕꯗ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗꯒꯤ ꯈꯨꯠꯁꯨ ꯈꯨꯠꯂꯥꯏ ꯑꯃꯗꯤ ꯑꯥꯏꯟꯅ ꯊꯤꯡꯈ꯭ꯔꯕ ꯂꯥꯜꯍꯧꯂꯨꯞꯁꯤꯡꯒꯤ ꯃꯤꯑꯣꯏ ꯌꯥꯎꯅ ꯃꯤꯌꯥꯝꯗ ꯀꯤꯍꯟ ꯈꯪꯍꯟꯕꯗ ꯆꯦꯟꯅꯕ ꯃꯤꯑꯣꯏꯁꯤꯡ ꯐꯥꯔꯦ ꯍꯥꯏꯔꯤ꯫ ꯃꯅꯤꯄꯨꯔ ꯄꯨꯂꯤꯁ ꯀꯟꯇ꯭ꯔꯣꯜ ꯔꯨꯝꯒꯤ ꯄꯥꯎ ꯃꯇꯨꯡ ꯏꯟꯅ, ꯍꯧꯈꯤꯕ ꯅꯣꯡꯃꯥꯏꯖꯤꯡ ꯅꯨꯃꯤꯠꯇ ꯏꯝꯐꯥꯜ ꯋꯦꯁ ꯖꯤꯂꯥꯒꯤ ꯂꯝꯐꯦꯜ ꯄꯨꯂꯤꯁ ꯁ꯭ꯇꯦꯁꯟꯅ ꯀꯣꯟꯕ ꯇꯣꯉꯥꯟ ꯇꯣꯉꯥꯟꯕ ꯃꯐꯝꯁꯤꯡꯗꯒꯤ ꯁꯦꯀ꯭ꯌꯨꯔꯤꯇꯤ ꯐꯣꯔꯁꯅ ꯁꯣꯔꯦꯄꯥꯒꯤ ꯑꯦꯛꯇꯤꯚ ꯀꯥꯗꯔ ꯑꯅꯤ ꯐꯥꯔꯦ꯫ ꯃꯈꯣꯏ ꯑꯁꯤ ꯃꯤꯌꯥꯝꯗ ꯀꯤꯍꯟ ꯈꯪꯍꯟꯗꯨꯅ ꯅꯝꯗꯨꯅ ꯁꯦꯜ ꯈꯣꯝꯒꯠꯄꯗ ꯆꯦꯟꯅꯕ ꯃꯤꯑꯣꯏꯁꯤꯡꯅꯤ꯫ ꯃꯈꯣꯏꯗꯒꯤ ꯆꯀꯥ ꯑꯅꯤ ꯄꯥꯟꯕ ꯒꯥꯔꯤ ꯑꯃ, ꯁꯦꯜ ꯑꯣꯏꯅ ꯂꯨꯄꯥ 3,97,500 ꯌꯥꯎꯅ ꯑꯇꯩ ꯄꯣꯠꯂꯝꯁꯤꯡ ꯐꯥꯒꯠꯂꯦ꯫ ꯏꯝꯐꯥꯜ ꯋꯦꯁ ꯖꯤꯂꯥꯒꯤ ꯁꯦꯛꯃꯥꯏ ꯄꯨꯂꯤꯁ ꯁ꯭ꯇꯦꯁꯟꯅ ꯀꯣꯟꯕ ꯑꯋꯥꯡ ꯋꯥꯕꯒꯥꯏꯗ ꯂꯩꯕ ꯀꯤꯁ꯭ꯇꯣꯟ ꯏꯟꯐ꯭ꯔꯥ ꯄ꯭ꯔꯥꯏꯚꯦꯠ ꯂꯤꯃꯤꯇꯦꯗꯀꯤ ꯃꯅꯥꯛ ꯅꯛꯄ ꯃꯐꯝꯁꯤꯡꯗꯒꯤ UNLFꯀꯤ ꯄꯥꯝꯕꯩꯒꯤ ꯃꯤꯑꯣꯏ ꯑꯅꯤ ꯁꯦꯀ꯭ꯌꯨꯔꯤꯇꯤ ꯐꯣꯔꯁꯅ ꯐꯥꯔꯦ꯫ ꯃꯈꯣꯏꯗꯒꯤ ꯆꯀꯥ ꯃꯔꯤ ꯄꯥꯟꯕ ꯒꯥꯔꯤ ꯑꯃ ꯌꯥꯎꯅ ꯑꯇꯩ ꯄꯣꯠꯂꯝꯁꯤꯡ ꯐꯥꯒꯠꯄ ꯉꯝꯈꯤ꯫ ꯑꯃꯔꯣꯝꯗ, ꯖꯤꯂꯥ ꯑꯁꯤꯃꯛꯀꯤ ꯄꯥꯠꯁꯣꯏ ꯄꯨꯂꯤꯁ ꯁ꯭ꯇꯦꯁꯟꯅ ꯀꯣꯟꯕ ꯉꯥꯏꯔꯥꯡꯕꯝ ꯃꯌꯥꯏ ꯂꯝꯕꯤ ꯂꯧꯀꯣꯜ ꯑꯦꯔꯤꯌꯥꯗꯒꯤ ꯏꯟꯁꯥꯁꯀꯤ ꯀꯥꯞꯄ ꯌꯥꯔꯤꯕ ꯃꯔꯨ 14, SLRꯒꯤ ꯀꯥꯞꯄ ꯌꯥꯔꯤꯕ ꯃꯔꯨ 30, ꯍꯦꯟ ꯒ꯭ꯔꯦꯅꯦꯗ ꯑꯃ ꯌꯥꯎꯅ ꯁꯤꯡꯒꯜ ꯕꯦꯔꯦꯜꯁꯤꯡ ꯑꯃꯁꯨꯡ ꯑꯇꯩ ꯈꯨꯠꯁꯨ ꯈꯨꯠꯂꯥꯏ ꯀꯌꯥ ꯐꯥꯒꯠꯄ ꯉꯝꯈꯤ꯫ ꯍꯟꯗꯛꯇ ꯃꯅꯤꯄꯨꯔ ꯄꯨꯂꯤꯁꯀꯤ ꯑꯣꯐꯤꯁꯥꯔ ꯇꯔꯨꯛ IPSꯇ ꯄ꯭ꯔꯃꯣꯁꯟ ꯄꯤꯈꯤꯕꯁꯤꯡꯕꯨ ꯄꯤꯄꯤꯡ ꯇꯧꯕꯒꯤ ꯊꯧꯔꯝ ꯑꯃ ꯉꯔꯥꯡ ꯄꯥꯡꯊꯣꯛꯈ꯭ꯔꯦ꯫ ꯏꯝꯐꯥꯜꯗ ꯂꯩꯕ ꯄꯨꯂꯤꯁ ꯍꯦꯗꯀ꯭ꯋꯥꯔꯇꯔ ꯄꯥꯡꯊꯣꯛꯄ ꯊꯧꯔꯝ ꯑꯗꯨꯗ DGP ꯑꯃꯗꯤ ꯑꯇꯩ ꯃꯀꯣꯛ ꯊꯣꯡꯕ ꯄꯨꯂꯤꯁ ꯑꯣꯐꯤꯁꯥꯔꯁꯤꯡ ꯁꯔꯨꯛ ꯌꯥꯈꯤ꯫ ꯆꯨꯔꯥꯆꯥꯟꯄꯨꯔ ꯖꯤꯂꯥꯒꯤ ꯗꯤꯄꯨꯇꯤ ꯀꯃꯤꯁꯅꯔ ꯙꯔꯨꯟ ꯀꯨꯃꯥꯔꯅ ꯔꯥꯖ꯭ꯌꯗꯨꯒꯤ ꯅꯦꯁꯅꯦꯜ ꯍꯥꯏꯋꯦ 102Bꯒꯤ ꯄꯔꯤꯡꯗ NHIDCLꯅ ꯄꯥꯏꯈꯠꯂꯤꯕ ꯄ꯭ꯔꯣꯖꯦꯛꯁꯤꯡꯒꯤ ꯐꯤꯕꯝ ꯍꯛꯊꯦꯡꯅꯅ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯁꯣꯡꯇꯥꯜ ꯑꯃꯁꯨꯡ ꯇꯨꯏꯕꯥꯏ ꯊꯣꯡꯒꯤ ꯃꯔꯛꯇ ꯄꯥꯏꯈꯠꯂꯤꯕ ꯂꯝꯕꯤ ꯁꯦꯝꯕꯒꯤ ꯊꯕꯛ ꯇꯞꯊꯔꯤꯕ ꯑꯗꯨꯗ ꯗꯤꯄꯨꯇꯤ ꯀꯃꯤꯁꯅꯔꯅ ꯄꯦꯟꯗꯕ ꯐꯣꯡꯗꯣꯛꯈꯤ꯫ ꯃꯍꯥꯛꯅ NHIDCLꯒꯤ ꯑꯣꯐꯤꯁꯤꯌꯦꯜꯁꯤꯡꯗ ꯂꯝꯕꯤ ꯑꯁꯤ ꯑꯊꯨꯕ ꯃꯇꯝꯗ ꯂꯣꯏꯁꯤꯟꯅꯕ ꯄꯥꯎꯇꯥꯛ ꯄꯤꯈꯤ꯫ ꯇꯨꯡꯗ ꯗꯤꯄꯨꯇꯤ ꯀꯃꯤꯁꯅꯔꯅ ꯗꯤꯁꯇ꯭ꯔꯤꯛ ꯔꯤꯚ꯭ꯌꯨ ꯃꯤꯐꯝ ꯄꯥꯡꯊꯣꯛꯈꯤ꯫ ꯃꯨꯋꯥꯜꯅꯨꯋꯥꯝ ꯁꯕ ꯗꯤꯕꯤꯖꯅꯦꯜ ꯍꯦꯗꯀ꯭ꯋꯥꯔꯇꯔꯗ ꯄꯥꯡꯊꯣꯛꯈꯤꯕ ꯃꯤꯐꯝ ꯑꯗꯨꯗ ADC ꯃꯨꯋꯥꯜꯅꯨꯋꯥꯝ ꯊꯥꯡꯕꯣꯏ ꯒꯥꯡꯇꯦ, ADC Churachandpur ꯁꯥꯏꯃꯤꯟꯊꯥꯡ ꯂꯦꯟꯊꯥꯡ ꯑꯃꯗꯤ ꯇꯣꯉꯥꯟ ꯇꯣꯉꯥꯟꯕ ꯕꯤꯚꯥꯒꯁꯤꯡꯒꯤ ꯑꯣꯐꯤꯁꯥꯔꯁꯤꯡ ꯑꯃꯁꯨꯡ NHIDCLꯒꯤ ꯑꯣꯐꯤꯁꯤꯌꯦꯜꯁꯤꯡ ꯁꯔꯨꯛ ꯌꯥꯈꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯈꯥꯏꯗꯦꯝ ꯒꯤꯠꯆꯟꯗ꯭ꯔ ꯂꯩꯔꯦ꯫ ꯒꯤꯠꯆꯟꯗ꯭ꯔ꯫ ꯊꯥꯒꯠꯆꯔꯤ ꯔꯥꯖꯦꯁ꯫ ꯀꯣꯜꯀꯇꯥ ꯏꯝꯐꯥꯜꯒꯤ ꯅꯠꯇꯅ ꯏꯟꯗꯤꯒꯣꯒꯤ ꯐ꯭ꯂꯥꯏꯠ ꯀꯦꯟꯁꯦꯜ ꯇꯧꯈꯤꯗꯦ꯫ ꯏꯟꯗꯤꯒꯣꯅ ꯀꯁꯇꯃꯔꯁꯤꯡꯗ ꯂꯨꯄꯥ ꯀ꯭ꯔꯣꯔ 827 ꯍꯟꯗꯣꯛꯈ꯭ꯔꯦ ꯍꯥꯏꯕ ꯄꯥꯎ MLA ꯈꯦꯝꯆꯥꯟꯅ ꯎꯈ꯭ꯔꯨꯜꯗ ꯀꯨꯀꯤ ꯏꯟꯃꯦꯠꯁꯤꯡꯒ ꯎꯅꯈꯤꯕꯒꯤ ꯄꯥꯎ ꯑꯃꯁꯨꯡ ꯂꯣꯛ ꯁꯚꯥꯒꯤ MP Bimol ꯑꯀꯣꯏꯖꯝꯅ ꯃꯅꯤꯄꯨꯔꯒꯤ ꯃꯇꯥꯡꯗ ꯄꯥꯔꯂꯤꯌꯥꯃꯦꯟꯠꯇ ꯋꯥꯐꯝ ꯀꯌꯥ ꯄꯨꯈꯠꯈꯤꯕꯒꯤ ꯄꯥꯎ ꯌꯥꯎꯅ ꯇꯣꯉꯥꯟ ꯇꯣꯉꯥꯟꯕ ꯄꯥꯎꯁꯤꯡꯅ ꯉꯁꯤ ꯃꯅꯤꯄꯨꯔꯗ ꯐꯣꯡꯕ ꯄꯥꯎꯆꯦꯁꯤꯡꯒꯤ ꯑꯍꯥꯟꯕ ꯂꯃꯥꯏꯗ ꯃꯔꯨꯑꯣꯏꯕ ꯄꯥꯎꯁꯤꯡ ꯑꯣꯏꯅ ꯐꯣꯡꯅꯔꯤ꯫ MLA ꯈꯦꯝꯆꯥꯟꯅ ꯎꯈ꯭ꯔꯨꯜꯗ ꯀꯨꯀꯤ ꯏꯟꯃꯦꯠꯁꯤꯡꯒ ꯎꯅꯈꯤꯕꯒꯤ ꯄꯥꯎ ꯑꯁꯤ ꯁꯉꯥꯏ ꯑꯦꯛꯁꯄ꯭ꯔꯦꯁ, ꯃꯅꯤꯄꯨꯔꯤ ꯑꯃꯁꯨꯡ ꯏꯪꯂꯤꯁ ꯏꯗꯤꯁꯟ, ꯄꯣꯛꯅꯐꯝ, ꯄꯤꯄꯜꯁ ꯀ꯭ꯔꯣꯅꯤꯀꯜ, ꯅꯍꯥꯔꯣꯜꯒꯤ ꯊꯧꯗꯥꯡ, ꯁꯅꯥ ꯂꯩꯕꯥꯛ, ꯍꯨꯌꯦꯟ ꯂꯥꯟꯄꯥꯎ, ꯍꯤꯜꯁ ꯍꯣꯔꯟꯕꯤꯜ ꯑꯦꯛꯁꯄ꯭ꯔꯦꯁ, ꯒꯥꯟꯐꯤꯌꯨ ꯃꯦꯜ, ꯇꯃꯦꯡꯂꯣꯡ ꯇꯥꯏꯝꯁ ꯄꯥꯎꯆꯦꯁꯤꯡ ꯑꯁꯤꯗ ꯑꯍꯥꯟꯕ ꯍꯦꯗꯂꯥꯏꯟ ꯇꯧꯗꯨꯅ ꯐꯣꯡꯅꯔꯤ꯫ ꯄꯥꯎ ꯑꯁꯤ ꯁꯉꯥꯏ ꯑꯦꯛꯁꯄ꯭ꯔꯦꯁ ꯃꯅꯤꯄꯨꯔꯤ ꯏꯗꯤꯁꯟꯗ 2023ꯒꯤ ꯃꯦ 3ꯗꯒꯤ ꯊꯣꯛꯂꯛꯈꯤꯕ ꯏꯔꯥꯡ ꯃꯇꯨꯡꯗ ꯑꯍꯥꯟꯕ ꯑꯣꯏꯅ ꯈꯦꯝꯆꯥꯟꯅ ꯎꯈ꯭ꯔꯨꯜꯗ ꯀꯨꯀꯤ ꯏꯟꯃꯦꯠꯁꯤꯡꯒ ꯎꯅꯈ꯭ꯔꯦ꯫ ꯋꯥꯔꯦ, ꯌꯨꯝꯗ ꯍꯟꯅꯕ ꯍꯣꯠꯅꯕꯤꯌꯨ ꯍꯥꯏꯅ ꯀꯨꯀꯤ IDP ꯑꯃꯅ ꯂꯩꯉꯥꯛꯇ ꯑꯄꯤꯜ ꯇꯧꯔꯛꯂꯤ ꯍꯥꯏꯅ ꯐꯣꯡꯂꯤ꯫ ꯃꯅꯤꯄꯨꯔꯒꯤ ꯃꯇꯥꯡꯗ ꯄꯨꯡ 1ꯈꯛꯇꯃꯛ ꯈꯟꯅꯁꯤ, ꯃꯇꯝꯗꯨꯗ ꯕꯟꯗꯦ ꯃꯥꯇꯔꯝ ꯃꯄꯨꯡ ꯐꯥꯅ ꯈꯪꯒꯅꯤ ꯍꯥꯏꯅ ꯂꯣꯛ ꯁꯚꯥꯒꯤ MP Bimol ꯑꯀꯣꯏꯖꯝꯅ ꯐꯣꯡꯗꯣꯛꯈꯤꯕ ꯋꯥꯐꯝ ꯄꯣꯛꯅꯐꯝ ꯄꯥꯎꯆꯦꯒꯤ ꯑꯅꯤꯁꯨꯕ ꯍꯦꯗꯂꯥꯏꯟ ꯇꯧꯔꯤ꯫ ꯄꯥꯎ ꯑꯁꯤ ꯄꯤꯄꯜꯁ ꯀ꯭ꯔꯣꯅꯤꯀꯜꯗꯁꯨ ꯇꯣꯉꯥꯟꯕ ꯃꯑꯣꯡꯗ ꯍꯦꯗꯂꯥꯏꯟ ꯇꯧꯗꯨꯅ ꯐꯣꯡꯂꯤ꯫ ꯀꯤꯌꯥꯝꯕ ꯅꯤꯡꯊꯧꯒꯤ ꯍꯥꯛꯇꯛꯇ ꯁꯥꯈꯤꯕ ꯕꯤꯁꯅꯨ ꯃꯟꯗꯤꯔ ꯄ꯭ꯔꯤꯖꯥꯔꯚ ꯇꯧꯗꯨꯅ ꯊꯝꯅꯕꯒꯤꯗꯃꯛ MP ꯂꯩꯁꯦꯝꯕ ꯁꯅꯥꯖꯥꯎꯕꯅ ꯄꯥꯔꯂꯤꯌꯥꯃꯦꯟꯠꯇ ꯄꯨꯈꯠꯈ꯭ꯔꯦ ꯍꯥꯏꯕ ꯄꯥꯎ ꯅꯍꯥꯔꯣꯜ ꯊꯧꯗꯥꯡꯒꯤ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯂꯤ꯫ ꯍꯥꯏꯋꯦ ꯐꯥꯎꯗꯨꯅ ꯃꯅꯤꯄꯨꯔ ꯋꯥꯡꯃ ꯂꯥꯟꯅ ꯆꯠꯄ ꯌꯥꯗ꯭ꯔꯤꯉꯩ ꯑꯦꯌꯔꯂꯥꯏꯟꯁꯤꯡꯅ ꯃꯅꯤꯄꯨꯔ ꯃꯤꯌꯥꯝꯗꯒꯤ ꯐꯣꯡꯅ ꯂꯨꯠ ꯇꯧꯔꯦ ꯍꯥꯏꯕ ꯄꯥꯎ ꯑꯃꯁꯨ ꯄꯥꯎꯆꯦ ꯑꯁꯤꯃꯛꯀꯤ ꯑꯦꯡꯀꯔ ꯀꯂꯝꯗ ꯐꯣꯡꯂꯤ꯫ ꯃꯃꯥꯡ ꯆꯍꯤꯗ ꯂꯝ ꯍꯦꯛꯇꯔ 17,000ꯇ ꯊꯥꯔꯝꯕ ꯄꯣꯄꯤ ꯄꯥꯝꯕꯤꯁꯤꯡ ꯃꯥꯡꯍꯟꯈꯤ, ꯆꯍꯤ ꯑꯁꯤꯒꯤꯁꯨ ꯔꯤꯄꯣꯔꯠ ꯄꯨꯊꯣꯛꯂꯒꯅꯤ ꯍꯥꯏꯅ Principal Chief Conservator of Forest Anurag ꯕꯥꯖꯄꯥꯏꯅ ꯐꯣꯡꯗꯣꯛꯈꯤꯕ ꯋꯥꯐꯝ ꯁꯅꯥ ꯂꯩꯕꯥꯛ ꯄꯥꯎꯆꯦꯒꯤ ꯑꯅꯤꯁꯨꯕ ꯍꯦꯗꯂꯥꯏꯟ ꯇꯧꯔꯤ꯫ PMGSY phase 3ꯒꯤ ꯊꯕꯛꯁꯤꯡꯒꯤ ꯃꯇꯥꯡꯗ ꯔꯥꯖ꯭ꯌꯄꯥꯜꯗ ꯇꯛꯁꯤꯟꯈ꯭ꯔꯦ꯫ ꯄ꯭ꯔꯁꯤꯗꯦꯟꯠ ꯔꯨꯜ ꯂꯩꯉꯥꯛꯅ ꯖꯤꯔꯤꯕꯥꯝ ꯗꯤꯁꯇ꯭ꯔꯤꯛꯀꯤ ꯃꯤꯌꯥꯝꯕꯨ ꯃꯤꯔꯥꯏꯕꯅꯤ ꯍꯥꯏꯅ ꯂꯧꯗꯕ ꯉꯝꯗꯦ ꯍꯥꯏꯕ ꯄꯥꯎ ꯍꯨꯌꯦꯟ ꯂꯥꯟꯄꯥꯎꯒꯤ ꯑꯅꯤꯁꯨꯕ ꯍꯦꯗꯂꯥꯏꯟ ꯇꯧꯔꯤ꯫ ꯏꯟꯗꯤꯌꯥꯒꯤ ꯄ꯭ꯔꯁꯤꯗꯦꯟꯠꯀꯤ ꯃꯅꯤꯄꯨꯔ ꯈꯣꯡꯆꯠ ꯑꯊꯤꯡꯕ ꯊꯝꯂꯦ ꯍꯥꯏꯕ ꯄꯥꯎ ꯅꯍꯥꯔꯣꯜꯒꯤ ꯊꯧꯗꯥꯡ, ꯍꯤꯜꯁ ꯍꯣꯔꯟꯕꯤꯜ ꯑꯦꯛꯁꯄ꯭ꯔꯦꯁ, ꯇꯃꯦꯡꯂꯣꯡ ꯇꯥꯏꯝꯁ ꯄꯥꯎꯆꯦꯁꯤꯡ ꯑꯁꯤ ꯌꯥꯎꯅ ꯄꯥꯎꯆꯦ ꯑꯌꯥꯝꯕꯒꯤ ꯑꯍꯥꯟꯕ ꯂꯃꯥꯏꯗ ꯃꯔꯨꯑꯣꯏꯕ ꯄꯥꯎꯁꯤꯡ ꯑꯣꯏꯅ ꯐꯣꯡꯅꯔꯤ꯫ ꯁꯦꯗꯨꯜ ꯔꯦꯠꯇꯒꯤ ꯌꯥꯝꯅ ꯅꯦꯝꯅ ꯕꯤꯗꯤꯡ ꯇꯧꯕꯅ ꯁꯪꯁꯗ ꯇꯦꯡꯅꯧꯄꯜꯒꯤ ꯄꯦꯀꯦꯖ ꯑꯍꯨꯝꯒ ꯃꯔꯤ ꯂꯩꯅꯕ ꯕꯤꯗꯤꯡ ꯄ꯭ꯔꯣꯁꯦꯁ ꯃꯤꯅꯤꯁꯇ꯭ꯔꯤꯅ ꯀꯛꯈ꯭ꯔꯦ ꯍꯥꯏꯕ ꯄꯥꯎ ꯄꯣꯛꯅꯐꯝꯒꯤ ꯑꯦꯡꯀꯔ ꯀꯂꯝꯗ ꯐꯣꯡꯂꯤ꯫ ꯆꯍꯤ ꯈꯔ ꯂꯦꯞꯂꯨꯔꯕ ꯃꯇꯨꯡ ꯃꯅꯤꯄꯨꯔꯒꯤ ꯃꯔꯨꯑꯣꯏꯕ ꯂꯝꯕꯤꯁꯤꯡꯗ MST bus service ꯑꯃꯨꯛ ꯍꯧꯔꯒꯅꯤ ꯍꯥꯏꯕ ꯄꯥꯎ ꯒꯥꯟꯐꯤꯌꯨ ꯃꯦꯜꯒꯤ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯂꯤ꯫ ꯔꯥꯖꯦꯁ꯫ ꯊꯥꯒꯠꯆꯔꯤ ꯒꯤꯠꯆꯟꯗ꯭ꯔ꯫ ꯑꯔꯣꯏꯕꯗ ꯃꯔꯨꯑꯣꯏꯕ ꯄꯥꯎ꯫ ꯔꯥꯁꯇ꯭ꯔꯄꯇꯤ ꯗ꯭ꯔꯧꯄꯗꯤ ꯃꯨꯔꯃꯨꯅ ꯉꯁꯤ ꯅꯩ ꯗꯤꯜꯂꯤꯗ ꯏꯪ 2023 ꯑꯃꯁꯨꯡ ꯏꯪ 2024ꯒꯤ ꯅꯦꯁꯅꯦꯜ ꯍꯦꯟꯗꯤꯀ꯭ꯔꯥꯐ ꯑꯦꯋꯥꯔꯗ ꯈꯨꯠꯁꯤꯟꯅꯔꯒꯅꯤ꯫ ꯏꯪ 2023ꯒꯤ ꯅꯦꯁꯅꯦꯜ ꯑꯦꯋꯥꯔꯗꯀꯤꯗꯃꯛ ꯃꯤꯑꯣꯏ 18 ꯈꯟꯒꯠꯄꯗ ꯃꯅꯤꯄꯨꯔꯗꯒꯤ ꯃꯤꯑꯣꯏ ꯑꯍꯨꯝ ꯌꯥꯎꯔꯤ꯫ NDAꯒꯤ ꯄꯥꯔꯂꯤꯌꯥꯃꯦꯟꯇꯔꯤ ꯄꯥꯔꯇꯤꯒꯤ ꯃꯤꯐꯝ ꯑꯃ ꯉꯁꯤ ꯅꯩ ꯗꯤꯜꯂꯤꯗ ꯐꯝꯗꯨꯅ ꯇꯣꯉꯥꯟ ꯇꯣꯉꯥꯟꯕ ꯋꯥꯐꯝꯁꯤꯡ ꯈꯟꯅꯒꯗꯧꯔꯤ ꯑꯃꯁꯨꯡ ꯀꯥꯎꯟꯁꯤꯜꯅ ꯂꯧꯕ ꯀ꯭ꯂꯥꯁ 12 ꯄꯔꯤꯈꯥ ꯃꯊꯪ ꯆꯍꯤꯒꯤ ꯐꯦꯕ꯭ꯔꯨꯋꯥꯔꯤ 17ꯇꯒꯤ ꯍꯧꯔꯒꯅꯤ꯫ ꯀ꯭ꯂꯥꯁ 11ꯒꯤꯅ ꯃꯊꯪ ꯆꯍꯤꯒꯤ ꯐꯦꯕ꯭ꯔꯨꯋꯥꯔꯤ 16ꯇꯒꯤ ꯍꯧꯔꯒꯅꯤ꯫ ꯄꯥꯎ ꯂꯣꯏꯖꯔꯦ꯫